ꯍꯧꯖꯤꯛ ꯁꯦꯝꯗꯣꯏꯁꯦ ꯆꯥꯛꯍꯥꯎꯒꯤ ꯈꯦꯔꯅꯤ ꯁꯪꯒꯣꯝ ꯈꯦꯔꯅꯤ ꯁꯦꯝꯗꯣꯏꯁꯦ ꯆꯥꯛꯍꯥꯎꯁꯤ ꯂꯩꯔꯦ ꯁꯤꯁꯦ ꯀꯤꯂꯣ 2ꯅꯦ ꯑꯗ ꯁꯤ ꯏꯁꯤꯡꯁꯦ ꯍꯥꯟꯅ ꯁꯧꯍꯜꯂꯅꯤ ꯑꯗꯨꯒ ꯃꯊꯪ ꯍꯥꯏꯔꯒꯦ ꯇꯦꯖꯄꯇꯥꯅꯦ ꯑꯗꯒꯤ ꯏꯂꯥꯏꯆꯤ 5-6 ꯍꯥꯞꯄꯒ ꯏꯁꯤꯡꯗ ꯍꯥꯟꯅ ꯁꯧꯍꯟꯕꯤꯅꯤ ꯃꯅꯝꯗꯨ ꯐ꯭ꯂꯦꯕꯔ ꯆꯦꯟꯅꯕ ꯍꯥꯏꯇꯥꯔꯦ ꯏꯂꯥꯏꯆꯤ ꯃꯅꯝ ꯅꯝꯅꯕ ꯏꯁꯤꯡ ꯁꯧꯔꯛꯄ ꯉꯥꯏꯔꯅꯤ ꯑꯗꯨꯗꯨꯒ ꯁꯪꯒꯣꯝꯁꯦ ꯁꯤꯗ ꯃꯍꯤ ꯑꯣꯏꯅ ꯄꯥꯎꯗꯔ ꯑꯣꯏꯅ ꯁꯦꯝꯗꯣꯏꯅꯦꯕ ꯌꯨꯕꯤ ꯂꯩꯔꯦ ꯐ꯭ꯔꯦꯁꯅꯦ ꯁꯤꯗ ꯑꯃꯨꯜ ꯁ꯭ꯄ꯭ꯔꯦ ꯂꯩꯔꯦ ꯆꯤꯅꯤ ꯂꯩꯔꯦ ꯁꯤꯗꯁꯨ ꯁꯪꯒꯣꯝ ꯂꯩꯔꯦ ꯑꯃꯨꯜꯒꯤ ꯑꯗꯨꯒ ꯁꯤꯗꯗꯤ 이신게 서울에 시대이다 상고 powder제 합절하게 여기 이신게 서울이다 소금 이신 서울이 소금제 합절하게 May mapang yung hindi. May kanong gawin. Pansasap sila ni. ꯑꯩꯈꯣꯏꯅ ꯆꯥꯛ ꯊꯣꯡꯕꯗꯣ ꯑꯗꯨꯒ ꯆꯞ ꯃꯥꯟꯅꯩꯕ ꯈꯤꯇꯪ ꯃꯍꯤ ꯂꯥꯡꯂꯒ ꯊꯣꯡꯕ ꯍꯥꯏꯇꯥꯔꯦ ꯁꯪꯒꯣꯝꯗ ꯃꯨꯜꯍꯟꯗꯣꯏꯅꯦꯕ ꯀꯩꯅꯣꯁꯦ ꯁꯤ ꯆꯥꯛꯍꯥꯎꯁꯦ 이신기 먼저 성공을 하도록 이신 물론도 내가 이신 좀 딱딱나 하여튼 한번 속으로 뽕아야지 마탕 스텝 바이 울게 성공 그럼 원래 성공 해준 게 누가 시는 코코넛네 유비제 ꯑꯩꯈꯣꯏꯅ ꯀꯩꯅꯣ ꯇꯧꯔ ꯍꯥꯞꯄꯁꯨ ꯌꯥꯏ ꯍꯥꯏꯗꯤ ꯃꯆꯦꯠ ꯁꯣꯏꯔ ꯍꯥꯞꯄꯤꯗꯣ ꯑꯗꯨ ꯍꯥꯞꯄꯁꯨ ꯌꯥꯏ ꯑꯗꯨ ꯅꯠꯇꯕꯤꯗ ꯑꯩꯅ ꯍꯥꯞꯄꯤꯁꯤꯅ ꯈꯤꯇꯪ ꯅꯨꯡꯉꯥꯏꯅ ꯂꯣꯏ ꯆꯥꯕ ꯊꯨꯡꯅꯕ ꯍꯥꯏꯅ ꯒ꯭ꯔꯥꯏꯟꯗꯔꯗ ꯇꯛꯈꯥꯏꯔ ꯍꯥꯞꯄꯅꯦꯕꯀꯣ ꯁꯤ ꯁꯧꯒꯠꯄ ꯉꯥꯏꯔꯁꯤ ꯂꯣꯏꯗꯤ ꯂꯣꯏꯁꯤꯜꯂꯛꯀꯗꯧꯔꯕꯅꯦ 이제 ngасai kilo 2duna hobane hauji hapkre chini hapkre adagi sanggom katang walen sanggom hapsangre adasi tattamna sawrpa ngak ngarji sije kena to haidi khaga sum sumai yam kan orpana to khaga sum orpiba haidi ngasai chini hakibdo tui tumjana haita adum kena posan le kena to di water di kasan lakani ba
ꯇꯟꯖꯥꯁꯤꯗ ꯑꯩꯈꯣꯏꯅ ꯀꯩꯅꯣ ꯍꯥꯞꯍꯧꯔꯅꯤ ꯍꯥꯏꯗꯤ ꯘꯤ ꯁ꯭ꯄꯨꯟ ꯀꯣ ꯑꯃ ꯑꯅꯤ ꯑꯍꯨꯝꯒꯨꯝꯕ ꯈꯛꯇꯪ ꯃꯅꯝ ꯅꯨꯡꯁꯤꯔꯣ ꯁꯤ ꯁꯪꯒꯣꯝꯁꯦ ꯉꯁꯥꯏ ꯑꯩꯅ ꯀꯩꯅꯣ ꯇꯧꯍꯧꯔꯦ ꯍꯥꯏꯗꯤ ꯑꯣꯠꯄ ꯀꯥꯟꯗ ꯈꯤꯇꯪ ꯇꯣꯏꯍꯧꯗ꯭ꯔꯦ ꯑꯗꯨꯅ ꯃꯄꯥꯡ ꯃꯄꯥꯡ ꯈꯔ ꯇꯥꯍꯧꯔꯦ ꯏꯁꯤꯡ ꯑꯁꯥꯕ ꯍꯥꯞꯄ ꯀꯥꯟꯗ खितंग मही लांग हतंग कंजंगे अदुगा सिजे सुमाइना मही लांगसुको सिदि हैदोपा कान जर लौ इंजलकनी फमजलकनी बको मही नंग मंगाय तारि पुरा चाकी टाइप तोगनी बतुन मही खगा यावरि नाइ जिदको मही खगा यावरि नाइ द इंगल लगा हैदोकदबा इंग कान जर मसा तासलकनी फमजलकनी बा अदु मही याम यावरि कै कंगन गे काइ दि दुदि यावरेको अदु मही खगा यावरि नाइ माजे इंगल लकान दको तब मसांग नु ओइजगनी दु चानी ना खतंग पेन तो बकान दको याम कन्न पेन कुइदा दोन तारजु पला सानी बा सिगी चांगजे इले खतंग नंजन बकांदा इंगन बकांदा को इंगन बकांदा जर फमजलकनी बा सि चांगजे लोसंबुदि यामेदो खतंग मिनि अमै तंग सोहनगे दु लोसलगे ले तु सि चांगजे दको हैदोगा इंगन बयारे सि चांग लोइना केन तौरे अदुगा होरेन काजु गुम्बा किसमिस गुम्बा जिना होरेन लास्ट ता लोय कांदा अमु हाजलगे अदु ngasi हुजिकिदि सि सोहनबा लोरे इंगल कांदा दुम फमजलानी तो सी ngsai lang man bwani noi hamjala ni ngati ingam bakanda adu si ingam di mahi je laksala kini bako ing kanda zawli jaw he kilo ani na ho bane phajana thue si gi patila je tangkhai he na thokpa ngasai ni si king ma je mahi tra cha nang je le kilo shala bani na UV fresh kara na tegi ka zune kismis takra sai sambien